ꯑꯃꯨꯛ ꯀꯩꯗꯧꯔꯒꯦ? 모로코 사마 이롤리네나 아복세 한우비네 하이저버네 모로코 쌈니고 낭디 모로코 사드로 ꯑꯩꯗꯤ ꯁꯥꯗꯦꯗ. ꯑꯩꯗꯤ ꯏꯔꯣꯝꯕꯗꯣ ꯆꯥꯗ꯭ꯔꯦ. ꯆꯝꯐꯨꯠꯇꯨꯒ ꯑꯗꯨꯝ ꯆꯥꯔꯒ ꯇꯣꯛꯑꯕꯅꯤ. 아두나네 모로코 사디도 ꯑꯗꯣ ꯑꯕꯣꯛꯄꯨ ꯆꯥꯛ ꯆꯥꯍꯧꯔꯤꯕꯣ? 까다이데기 싹사부노다 똥마 짱간 그러버네 꼴리까지 아이노 핑도엄네 tumba ꯆꯪꯈ꯭ꯔꯦꯕ? 호이 똥마 짱그래 아복테 하이eng 아이용가 땅한바다게 인상 나피 용바 짝가니예 아두기 똥마 짱그래 ꯑꯗꯣ ꯃꯦꯔꯥ, ꯏꯃꯥ ꯏꯕꯦꯝꯃꯗꯣ ꯉꯁꯥꯏ ꯅꯨꯄꯥ ꯑꯃꯒ ꯈꯟꯅꯍꯧꯕꯗꯨꯗ ꯋꯥꯔꯤ ꯋꯥꯇꯥꯏꯁꯨ ꯐꯖꯅ ꯁꯥꯟꯅꯔꯛꯇ꯭ꯔꯦ. ꯃꯆꯥꯅꯨꯄꯤꯗꯨꯁꯨ ꯃꯁꯥ ꯀꯟꯅ ꯉꯝꯗꯕ ꯃꯥꯜꯂꯦ. ꯑꯗꯣ ꯑꯩꯈꯣꯏꯅꯤ ꯍꯌꯦꯡ ꯑꯌꯨꯛ ꯑꯝꯇ ꯆꯠꯄꯤꯔꯨꯁꯤꯀꯣ. 호호이 짤루르세 아도롱데 이마니까 놈도 따나세 아복기 리틴도 피나 하이드레가 통 빨리되나 까이까이지노 플라이로 꼬빠라고 티르가 통도 받는지 아이 콩 한번 ям 누가이트레바 ꯍꯣꯏꯅꯦ ꯃꯦꯔꯥ, ꯂꯦꯇ꯭ꯔꯤꯟꯒꯤ ꯊꯣꯡꯗꯨꯕꯨꯗꯤ ꯏꯕꯥꯅꯤꯅ ꯄꯥꯟꯕꯤꯔꯝꯃꯁꯤ. ꯑꯗꯣ ꯍꯣꯔꯦꯟ ꯑꯩꯈꯣꯏꯅꯤ ꯆꯤꯟꯌꯥꯒ ꯁꯦꯡꯕ ꯂꯣꯏꯔꯒ ꯏꯔꯨ ꯃꯥꯏꯊꯖꯔꯒ ꯈꯨꯟꯁꯦ ꯀꯣꯏꯒꯩ ꯁꯥꯠꯀꯩ ꯆꯠꯂꯒ ꯉꯔꯥꯡꯒꯤ ꯉꯥꯆꯤꯛꯅ ꯊꯤꯟꯕꯤ ꯅꯨꯄꯤꯗꯣ ꯃꯗꯨ ꯊꯤꯒꯗꯝꯅꯤ. ꯅꯪꯅ ꯉꯔꯥꯡ ꯅꯨꯄꯤꯗꯨꯒꯤ ꯃꯔꯝꯗ ꯅꯣꯛꯐꯦꯠꯀ ꯇꯧꯔꯒ ꯋꯥꯔꯤ ꯂꯤꯔꯩꯗꯨꯗꯤ ꯋꯥꯈꯜꯗ ꯀꯩꯅꯣꯝ ꯈꯜꯂꯛꯄ ꯃꯥꯜꯂꯤꯗ. ꯇꯁꯦꯡꯅ ꯉꯔꯥꯡꯒꯤ ꯉꯥꯆꯤꯛꯅ ꯊꯤꯟꯕꯤ ꯅꯨꯄꯤꯗꯣ ꯃꯁꯛꯀꯗꯣ ꯏꯪ ꯂꯥꯎꯔꯗꯅ ꯅꯨꯡꯁꯤꯕ ꯑꯃ ꯌꯥꯎꯔꯤꯃꯤ. 하이시나지 낭이 노벨세 이드링아이데 입을 오이래네. 노벨 마밍지스나 당신 쿠키 짜르롤 하비 먹었다. 당신 쿠키 누시비 하면 파드로. 하이곰나 아두나 파라드라. 밑망시다 메라 예우네 아이기 밑망시다 라이시부 마부 너트로. 마니네 나니가 진짜 팀비도네. 파제 낭세 잉나 파제 아이 koina satuna nangbu thidrasu yar. Nangi saban, nangi nato, nangi maito, kanana bu ngauri doriba. kaino tawrisibo matungda inagare masin sengbagi brushtiga magi lainasi kainomnine. Tasengna ai nangbu urubadagi ꯂꯩꯇꯥꯐꯝ ꯈꯪꯗꯕ ꯍꯥꯏꯕꯗꯨ ꯑꯣꯏꯔꯦ. ꯀꯥꯏꯗꯅꯣ ꯃꯥꯅ ꯆꯠꯂꯤꯁꯤꯕꯣ? ꯑꯁꯤꯕꯨ ꯏꯅꯦ ꯍꯣꯏꯗ ꯉꯔꯥꯡ ꯂꯥꯛꯄ ꯑꯕꯣꯏꯗ ꯂꯩꯕ ꯅꯨꯄꯥꯗꯨ ꯅꯠꯇ꯭ꯔꯅꯦ? ꯃꯥꯒꯤꯁꯤꯕꯨ ꯀꯗꯥꯏꯗ ꯆꯠꯂꯤꯖꯥꯠꯅꯣ? ꯃꯈꯨꯠꯁꯤꯗꯁꯨ ꯌꯥ ꯁꯦꯡꯅꯕ ꯕ꯭ꯔꯁꯀꯁꯨ ꯄꯥꯏꯔꯤꯌꯦ. ꯂꯥꯏꯐꯝꯒ ꯀꯟꯕꯒ ꯂꯥꯏꯇꯤꯡꯒ ꯎꯅꯔꯤ ꯖꯥꯠꯂꯅꯦ? 아이시보 오키마 빤시 마부 숭가이르시라네. 이노바 마나 떠오르시보 하나 듣고 이랬어. 어찌보 할락띠미 웅기네 떠오르바 몽시보 까나 붙잡나리기야. 마니다 마가 락미나바 누파시나 마탄타 푸키 마판시다 마소. 헤이 나탄타 푸키 마판시다 그도이노.
ꯅꯪꯅ ꯁꯤꯗ ꯏꯪꯅ ꯆꯤꯛꯅ ꯅꯨꯡꯉꯥꯏꯅ ꯐꯝꯃꯤꯕ ꯅꯃꯥꯟꯅꯕ ꯑꯃꯗꯨꯅ ꯂꯥꯏꯇꯤꯡ ꯑꯣꯛꯅꯔꯤꯔꯥ ꯇꯋꯦꯜ ꯑꯃ ꯁꯦꯠꯂꯒ ꯃꯈꯨꯠꯇ ꯕ꯭ꯔꯁ ꯑꯃ ꯄꯥꯏꯔꯒ ꯂꯝꯕꯤꯗ ꯀꯣꯏꯆꯠ ꯆꯠꯂ ꯂꯩꯍꯧꯔꯦ ꯀꯩꯅꯣꯅꯦ ꯍꯥꯏꯔꯤꯁꯤꯕꯣ ꯑꯩꯁꯦ ꯏꯪꯅ ꯆꯤꯛꯅ ꯐꯝꯕ ꯅꯠꯇꯤꯌꯦ ꯃꯥꯕꯨ ꯉꯥꯏꯔꯤꯕꯅꯤ ꯍꯣꯏ ꯅꯪꯅ ꯉꯥꯏꯔꯤꯗꯣ ꯃꯥꯗꯤ ꯂꯥꯛꯑꯔꯣꯏ ꯑꯩꯈꯣꯏ ꯁ꯭ꯋꯥꯏꯁꯦ ꯂꯥꯏꯐꯝ ꯌꯥꯝ ꯀꯟꯕꯅꯤ ꯂꯥꯏꯐꯝ ꯀꯜꯂꯦꯕ ꯃꯥꯗꯣ ꯂꯥꯏꯇꯤꯡ ꯑꯣꯛꯅꯕ꯭ꯔꯥ ꯀꯩꯅꯣꯝ ꯇꯧꯔꯦ ꯑꯩꯁꯨ ꯏꯅꯦ ꯇꯝꯐꯥꯗꯅꯦ ꯄꯥꯎ ꯑꯝꯇ ꯇꯝꯃꯨꯒꯦꯅ ꯂꯥꯛꯏꯕꯅꯤ ꯅꯣꯏꯕꯨ ꯃꯣꯏꯗ ꯂꯥꯛꯏꯕ ꯅꯠꯇ꯭ꯔꯣ ꯑꯩ ꯄꯥꯎ ꯑꯝꯇ ꯍꯥꯏꯔꯨꯒꯤꯒꯦꯀꯣ ꯅꯪꯁꯨ ꯑꯝꯇ ꯀꯥꯏꯗ ꯆꯠꯂꯤꯅꯣ ꯑꯝꯇ ꯌꯦꯡꯉꯨꯁꯣ ꯅꯣꯡꯗ꯭ꯔꯦꯟꯗꯤ ꯉꯥꯆꯤꯛꯅ ꯊꯤꯟꯕꯤ ꯅꯨꯄꯤꯗꯨꯒꯤ ꯃꯇꯨꯡꯗ ꯏꯟꯅꯈꯤꯕꯅꯤ ꯃꯥꯅ ꯀꯗꯥꯏ ꯖꯒꯥꯗ ꯊꯦꯡꯅꯔꯤꯖꯥꯠꯅꯣꯅꯦ ꯅꯪꯅ ꯑꯩꯉꯣꯟꯗ ꯌꯦꯡꯁꯤꯜꯂꯛꯄꯁꯤꯗꯤ ꯑꯩꯒꯤ ꯊꯃꯣꯏꯁꯤꯗ ꯈꯪꯍꯧꯗꯕ ꯏꯍꯨꯜ ꯑꯃ ꯃꯁꯤ ꯅꯨꯄꯥꯁꯦ ꯑꯩ ꯇꯨꯡꯗ ꯏꯟꯅꯔꯛꯏ ꯃꯥꯜꯂꯦ ꯃꯁꯤꯔꯥ ꯉꯥꯎꯖꯕ ꯍꯥꯏꯕꯗꯣ ꯅꯪꯅ ꯏꯃꯥ ꯇꯥꯡꯖꯦꯡ ꯂꯩꯕꯒꯤ ꯈꯨꯕꯝꯁꯤꯗ ꯅꯊꯟꯇ ꯀꯔꯤꯒꯤ ꯂꯥꯏ ꯈꯨꯔꯨꯝꯕ ꯂꯥꯛꯏꯕ ꯃꯁꯤꯅꯁꯨ ꯑꯩꯉꯣꯟꯗ ꯋꯥꯍꯪ ꯑꯃ ꯍꯪꯂꯛꯏ ꯑꯩꯁꯦ ꯏꯀꯥꯏꯕ ꯍꯥꯏꯕꯗꯣ ꯄꯨꯝꯅꯃꯛ ꯊꯥꯗꯣꯛꯑꯒꯦ ꯃꯥꯗꯤ ꯑꯩꯒꯤ ꯏꯃꯥꯡꯁꯤꯗ ꯀꯩꯒꯤꯅꯣ ꯃꯥꯅ ꯑꯩꯒꯤ ꯅꯥꯛ ꯆꯪꯉꯛꯏꯁꯦ ꯑꯃꯨꯛꯇ ꯉꯥꯏꯕꯤꯈꯣꯕ ꯉꯔꯥꯡ ꯉꯥꯆꯤꯛꯅ ꯊꯤꯟꯕꯗꯨꯕꯨ ꯅꯥꯕ ꯐꯔꯕꯣ ꯅꯪꯒꯤ ꯅꯃꯤꯡ ꯐꯥꯎꯕꯗꯤ ꯉꯁꯤꯗꯤ ꯈꯪꯍꯧꯔꯒꯦ ꯑꯃꯨꯛꯇ ꯉꯥꯏꯕꯤꯈꯣ ꯀꯩꯅꯣꯝꯇꯒ ꯍꯪꯖꯍꯧꯈꯤꯒꯦꯕ ꯁꯣꯝꯒꯤ ꯃꯤꯡꯗꯨꯕꯨ ꯃꯤꯡꯗꯣ ꯑꯝꯇ ꯍꯥꯏꯕꯤꯔꯝꯕ ꯌꯥꯒꯗ꯭ꯔꯥ ꯑꯩꯅ ꯈꯪꯖꯅꯤꯡꯗꯅ ꯇꯧꯕꯅꯤ ꯈꯨꯝꯃꯣꯏ ꯀꯔꯤꯒꯤꯅꯣꯕ ꯁꯣꯝꯅ ꯑꯩꯅ ꯋꯥ ꯍꯪꯕꯗ ꯈꯨꯝꯅꯤꯡꯗ꯭ꯔꯤꯁꯦ ꯅꯣꯏꯒꯤ ꯇꯥꯡꯖꯦꯡ ꯈꯨꯜꯒꯤ ꯂꯩꯁꯥꯕꯤꯁꯤꯡꯁꯦ ꯃꯤꯅ ꯋꯥ ꯍꯪꯕꯗ ꯈꯨꯝꯅꯗꯕ꯭ꯔꯣ ꯀꯩꯅꯣ ꯈꯪꯗꯦꯃꯤ ꯅꯁꯛ ꯏꯐ ꯐꯖꯒꯩ ꯅꯪꯅ ꯇꯨꯃꯤꯟ ꯂꯩꯕꯗꯣ ꯌꯥꯝ ꯄꯛꯇꯦꯕ ꯑꯩꯒꯤ ꯇꯨꯡꯗ ꯏꯟꯅꯔꯛꯀꯅꯣ ꯑꯩ ꯅꯨꯄꯥꯒ ꯋꯥꯔꯤ ꯁꯥꯟꯅꯕ ꯌꯥꯗꯦ ꯑꯩ ꯇꯨꯡ ꯏꯟꯅꯔꯛꯀꯅꯨꯀꯣ ꯀꯔꯤ ꯑꯩꯗꯤ ꯅꯪꯅ ꯇꯨꯡ 이ነꯔꯛꯄꯁꯨ ꯅꯠꯇꯅ ꯑꯩꯗꯤ ꯅꯪꯒꯤ ꯃꯥꯏꯊꯣꯡꯒꯤ ꯐꯖꯕꯗꯨꯗ ꯉꯥꯎꯖꯗꯅ 이ነꯔꯛꯄꯅꯤ ꯑꯩꯁꯤ ꯐꯖꯩ ꯀꯥꯏꯅ 마기지 사오리 말리 레이가 뜰리 떠러가 얌능시 누파가 와리 사나봐야 되가 능기 레이팜 능기 나밍 아이나 낭부 코이 티티가니 이네 순다리야 따래 순다리야 ꯅꯪꯕꯨ ꯀꯩꯗꯧꯔꯒꯦ ꯉꯁꯤꯗꯤ ꯏꯄꯥ ꯄꯥꯈꯠꯅ ꯀꯧꯔꯛꯏꯗꯨꯕꯣ 이네다 पाव मतमगेना लाइने 순다리야 ꯅꯪꯕꯨ ꯑꯝꯇ ꯇꯞꯊꯈꯣ ꯀꯥꯈꯠꯂꯣ ꯐꯝꯅꯦ ꯄꯥꯎꯗꯣ ꯑꯝꯇ ꯇꯝꯃꯨꯂꯣ ꯇꯞꯊꯕꯒ ꯌꯥꯕ ꯃꯇꯝ ꯅꯠꯇꯦ ꯑꯩ ꯃꯣꯔꯥꯗꯒ ꯑꯝꯇ ꯐꯝꯃꯔꯣꯏ 이니 ꯍꯣꯏꯗ ꯉꯔꯥꯡ ꯅꯨꯄꯥ ꯑꯅꯤ ꯂꯥꯛꯑꯦ ꯍꯥꯏꯗꯥꯏꯅꯦ ꯑꯗꯨꯕꯨ ꯀꯩꯗꯧꯔꯒꯦ ꯑꯗꯨꯗ ꯅꯨꯄꯥ ꯑꯃꯗꯤ ꯂꯥꯏꯇꯤꯡ ꯑꯣꯛꯅꯩꯔ ꯈꯪꯗꯦ ꯃꯈꯨꯠꯇ ꯕ꯭ꯔꯁ ꯄꯥꯏꯗꯨꯅ ꯂꯝꯕꯤ ꯁꯣꯔꯣꯛꯇ ꯀꯣꯏꯆꯠ ꯆꯠꯇꯨꯅ ꯂꯩꯍꯧꯔꯦꯅꯦ ꯂꯝꯕꯤ ꯁꯣꯔꯣꯛꯇ ꯀꯔꯤꯅꯣꯅꯦ ꯅꯪꯅ ꯍꯥꯏꯔꯤꯕ ꯄꯥꯎꯁꯤꯕꯣ 시부 좀 노리버네. 이네 아쭈빠 와펌님이 아이나 하이세. 메라 까나나부 땀잘리노바 아이부 라이티 농네이나 이마이베마도 바카타나 아미도용 아이디 강해 이마이베마다 빠우tom 잘리베 미도 năng khăng nghe bà cái nào nữa 나한기
ꯂꯣꯡ ꯈꯣꯟꯕꯤ ꯃꯤ ꯈꯔ ꯄꯤꯛꯇꯛ ꯇꯧꯕꯤ ꯄꯦꯡ ꯄꯦꯡ ꯉꯥꯡꯕꯤꯗꯣ ꯑꯥ. ꯃꯗꯨꯅꯅꯤ ꯉꯁꯥꯏ ꯄꯨꯈ꯭ꯔꯤ ꯃꯄꯥꯟꯗ ꯅꯃꯨ ꯉꯥꯏꯗꯅ ꯑꯗꯨꯗ ꯂꯥꯛꯑꯒ ꯀꯩ ꯀꯩꯅꯣ ꯉꯥꯡꯉꯝꯕꯅꯤ ꯀꯔꯤ ꯉꯥꯡꯉꯝꯃꯤꯕ ꯍꯣ ꯅꯪꯗꯣ ꯕ꯭ꯔꯁ ꯑꯃ ꯄꯥꯏꯔꯒ ꯇꯥꯋꯦꯜ ꯑꯃ ꯁꯦꯠꯂꯒ ꯂꯝꯕꯤ ꯁꯣꯔꯣꯛꯇ ꯉꯥꯎꯆꯠꯅꯔꯒ ꯂꯩꯍꯧꯔꯦꯌꯦ ꯍꯥ ꯉꯁꯥꯏ ꯑꯩꯅ ꯏꯪ ꯇꯞꯆꯕꯤꯗꯨꯒꯤ ꯃꯥꯒꯤ ꯃꯇꯨꯡ 이내ꯗꯨꯅ ꯆꯠꯄꯗꯨꯗ ꯎꯍꯧꯕ ꯁꯣꯏꯗꯅ ꯑꯣꯏꯔꯝꯒꯅꯤ ꯑꯗꯨꯕꯨ ꯅꯪꯕꯨ ꯀꯗꯥꯏꯕꯨ ꯏꯟꯅꯔꯨꯒꯦꯕ ꯑꯗꯨꯌꯥꯝ ꯀꯨꯏꯅ ꯍꯜꯂꯛꯇ꯭ꯔꯤꯗꯨꯕꯣ ꯃꯦꯔꯥ ꯑꯩꯅ ꯃꯉꯣꯟꯗ ꯉꯥꯎꯖꯕꯁꯤꯗ ꯏꯃꯥ ꯇꯥꯡꯖꯪ ꯂꯩꯃꯒꯤ ꯈꯨꯕꯝ ꯐꯥꯎꯕ ꯏꯟꯅꯔꯨꯏꯅꯤ ꯍꯥ ꯇꯥꯅ ꯀꯔꯤꯅꯣꯅꯦ ꯍꯥꯏꯁꯤꯕꯣ ꯑꯩꯈꯣꯏ ꯏꯕꯦꯝꯃꯅ ꯏꯅꯦꯗ ꯄꯥꯎ ꯁꯦꯔꯥꯟ ꯇꯝꯖꯜꯂꯝꯃꯦꯕ ꯍꯣꯏ ꯃꯥꯕꯨ ꯆꯩꯒꯦꯅ ꯂꯥꯛꯏꯕꯅꯤ ꯃꯥ ꯂꯩꯔꯝꯗꯕꯁꯦ ꯃꯔꯥꯏꯕꯛ ꯌꯥꯝ ꯐꯔꯕꯅꯤ ꯀꯔꯤ ꯋꯥꯐꯝꯅꯣꯕ ꯏꯅꯦꯗ ꯁꯦꯔꯥꯟ ꯇꯝꯁꯜꯂꯝꯃꯤꯁꯦ 이봉어 떤당 와팜싱두디 나산노피도 오이나 항모 까야디 이까이그래 nga랑다 라이버 누팜사승기 마망다 안강 목수 나티 에이 살라게 떤당 까야도 뭐 통사드리바 안강 노네 이네제 다시는 ꯑꯩꯈꯣꯏ 이베만나 사오닝바 말래 ꯇꯣꯝꯕꯤ ꯅꯪꯗꯤ ꯐꯤ ꯑꯉꯧꯕ ꯏꯜꯂꯗꯤ ꯐꯖꯊꯣꯛꯑꯦ ꯑꯉꯥꯡꯕ ꯏꯟꯕꯗꯣ ꯐꯖꯗꯦ ꯑꯗꯣ ꯇꯣꯝꯕꯤ ꯌꯨꯝꯁꯤꯗ ꯂꯩꯔꯤꯁꯦ 이반이 같다니까 안도 톰비야 아이고나 문이 예구네 아이세 마삭 파자브라 아이세 파자브라바 톰비 아이세 파자이고 아두가 톰비랑 수파세 아세모 낭세 안 파자이다 이마 할락드리보 이반이 레미나가담네 ꯅꯤꯡꯊꯤꯕꯤꯅꯤꯅꯦ ꯑꯩ ꯊꯟꯗ ꯂꯩꯕ ꯇꯟꯖꯥꯁꯤꯗꯤ ꯁꯤ ꯇꯝꯐꯥꯗꯣ ꯊꯕꯛ ꯆꯠꯊꯣꯡꯒꯗꯧ ꯃꯥꯜꯂꯦ ꯅꯤꯡꯊꯤꯕꯤꯁꯦ ꯃꯤꯔꯣꯜ ꯇꯥꯖꯗꯦ ꯍꯥꯏꯕꯩ ꯋꯥꯅꯤ ꯃꯁꯛꯇꯤ ꯑꯣꯟꯊꯣꯛꯅ ꯐꯖꯈ꯭ꯔꯦꯗ ꯇꯣꯝꯕꯤ ꯅꯪꯁꯦ ꯑꯩꯗꯤ ꯌꯥꯝ ꯅꯨꯡꯁꯤ ꯅꯤꯡꯊꯤꯕꯤ ꯏꯆꯦ ꯇꯝꯐꯥꯕꯨ ꯂꯩꯈꯤꯗꯕ꯭ꯔꯣ 카톤 사러 이마 레이테 타박 추사키에 덤비 에겔레미네이네 ꯇꯣꯝꯕꯤꯒ ꯅꯪꯒ ꯁꯥꯟꯅꯔꯝꯃꯤꯕ 덤비가 이가 사내리네 카톤 사러 덤비세 마삭 파자브리용네 덤비세 파자드로 ꯐꯖꯩꯕꯨ ꯇꯣꯝꯕꯤꯁꯦ ꯃꯁꯛ ꯌꯥꯝ ꯐꯖꯩꯕꯨ ꯑꯗꯨꯒ ꯅꯪꯁꯨ ꯐꯖꯩꯌꯦ ꯑꯩꯁꯨ ꯐꯖꯩꯕ ꯑꯁꯦꯡꯕꯩ ꯐꯖꯕ꯭ꯔꯥ ꯌꯥꯝ ꯐꯖꯩꯕꯨ ꯑꯗꯣ ꯅꯪ ꯈꯥꯇꯣꯟ ꯁꯥꯔꯧꯁꯦ 이싱 ꯈꯧꯔꯥꯡꯂꯕ 이싱 글라스 ꯑꯃꯇꯪ 이싱 ꯊꯛꯅꯤꯡꯉꯦꯕ ꯇꯣꯝꯕꯤ 카톤 사러우세 이싱 탁닝이 난 카톤 사러우가 레미노고 이싱 암다 깔루게 카톤 사러 또 톰비기 레미네라모 호호호이 톰비야 난 카톤 사러 이싱 더우기겠고 그다이 와야 되노네 많이 신갈리시보 작성도 이런 말해 아시들 레이네 닝티비기 사반시디 아이보 카톤 사러 닝티비야 이싱세 카톤 사러 이싱다 로야드로
ai khota pai ge ino ai na de hai ising se lobada soki bani ne masi ngang si di hai nu di kai na ning tibia manam sibu kadai de gino khaton saro kai manam no aina na khoi gi mung de sangai sha manam nung si ba manam ma padai ne khaton saro kai manam no ai di nam de na hai ning tibia nangi samlangi manam oiram ne khaton saro ai samlangi manam ne ba nangi samlangi manam ne Ima ibe moigi yumsibu kanamta leitab zala macha nupi khaktaga leire hek jangbudusu laidini ni angang machaga leiri zalo ai shamanam shunam de na phanayam bunuksi phiga inbiradana aidi kuire laidi sanabaga urakidaba nangi samlangi manam ne kanabu orjanone nangi khaton sa manungdo wari sanabudi taita ima ibe moigi sibu nupagi khonjel di malita oi da bi am ngang yumsida chinam thi nupadi amata leitre hai manam ne khonjel side nupani da mi leiba male ai ima ibe me hekta korogeda ima ibe ma tabro me ibe ma kanano laise matao thosa ki ima ibe ma bulai tabro khaton saro mi lak pa male ai am ta thogi ge kana nang na mafam sida kamdona nang kaidong lai no kainu ni mana mung aingonda mafam sida kaidau lai no ni ai lai di ni ne ma pai se nang na pai do ai lai di ne piro tombia nang ai ke lai ga dam ne maga lai be ade masinu pa se ikai be am khang da bani maga lai mi na gano nangi tombi do ai ga lai mina ba ya de nang ga lai ga da ne ba ning tv nang khaton saru chale imung de sangu matam se yam phate khaton charo ai ba ima ibe magi kana warjano nang chakro khoma leite nang jatkra ekhoi ma leite ima ibe magi macha nupi am yaujai hai bada ngasik na thinbi nang soidan oirani sanare aigi mon maya da aigi walika urambro ngasai aigi mon manakta thanangum tawbani ne tamogi wallet tu aina paibra aina sanabra ba tamona ingon hangbiri du ba sanare nanu khumtori ba wahai du karino ha wafang du sanari braba sanaba sanada bai khangde ai tamoda sonu yam le kari gi nangde engoda sawningi ba ha kai marungi sawningi no ba tamona thangli ba khongthang pumba aina khango haina khangeno tangjing khunda chali satte haiba ai punama khangba jani kari tangjing khulda ai chali satte haiba nang punama khange ba ningthi bi bu kaw nga moi da boradi ai ba kada bagi yumsida pusan biramino oh ai gi khumthang khudima nang loi khange ba ha nang punama khange ba ai gi punsida tamo khata ai gi nuparo ai su nupa to thong ama leina nupa noina nupi ke abudi koiba yaraga nupi thi na mawai khoina nupa ke koiba di kada bagi yaroi dino tamo dagi ahem nupa kaya ama le bazani ningthi bi soina lema tharoi
ꯑꯩꯅ ꯀꯩꯗꯧꯔꯛꯀꯦ ꯌꯦꯡꯉꯣ ꯃꯦꯔꯥ ꯑꯩ ꯉꯁꯤꯗꯤ ꯌꯥꯝ ꯅꯨꯡꯉꯥꯏꯕꯣ ꯑꯁ ꯅꯪꯒꯤ ꯅꯨꯡꯉꯥꯏꯕꯒ ꯂꯥꯏꯔꯤ ꯅꯪꯒꯤ ꯅꯣꯕꯦꯜꯗꯨ ꯀꯩ ꯅꯨꯃꯤꯠꯇꯤ ꯏꯕ ꯍꯧꯗꯣꯏꯅꯣ ꯏꯕ ꯍꯧꯕꯒꯤ ꯃꯃꯤꯕꯨ ꯑꯝꯇ ꯎꯗꯦꯅꯦ ꯉꯔꯥꯡꯗ ꯂꯥꯛꯄꯗ ꯉꯥꯏꯔꯤ ꯅꯪꯁꯤꯁꯨ ꯁꯦ ꯄꯥꯎ ꯅꯨꯡꯉꯥꯏꯕ ꯑꯃ ꯇꯝꯕꯤꯒꯦꯁꯦ ꯉꯥꯆꯤꯛꯅ ꯊꯤꯟꯕꯤꯗꯣ ꯏꯃꯥ ꯏꯕꯦꯝꯃꯒꯤ ꯃꯆꯥꯅꯨꯄꯤ ꯑꯣꯏ ꯂꯩꯔꯝꯃꯦꯃꯤ ꯏꯃꯥ ꯏꯕꯦꯝꯃ ꯍꯥꯏꯕꯗꯤ ꯀꯅꯥ ꯑꯁ ꯅꯪꯁꯨ ꯈꯪꯈꯤꯗ꯭ꯔꯦꯍꯦ ꯑꯩꯈꯣꯏ ꯄꯥꯕꯨꯡꯒ ꯇꯤꯟꯅꯕ ꯏꯃꯥ ꯏꯕꯦꯝꯃ ꯇꯝꯐꯥꯒꯤ ꯃꯆꯥꯅꯨꯄꯤ ꯍꯥ ꯏꯃꯥ ꯏꯕꯦꯝꯃ ꯇꯝꯐꯥ ꯑꯗꯣ ꯍꯣꯔꯦꯟ ꯉꯥꯛꯇꯪ ꯂꯩꯔꯒ ꯏꯕꯥꯅꯤ ꯑꯝꯇ ꯆꯠꯂꯨꯁꯤꯀꯣ ꯏꯃꯥ ꯏꯕꯦꯝꯃ ꯍꯣꯏꯗ ꯆꯠꯂꯨꯁꯦꯕ ꯅꯪꯅ ꯉꯥꯎꯖꯔꯤꯗꯨꯒ ꯏꯃꯥ ꯏꯕꯦꯝꯃꯅ ꯈꯪꯂꯛꯑꯗꯤ ꯐꯔꯛ ꯃꯩꯇꯥ ꯇꯥꯔꯅꯤꯀꯣ ꯐꯔꯛ ꯇꯥꯒꯦꯔꯥ ꯇꯥꯔꯣꯏꯔꯥ ꯏꯕꯥꯅꯤ ꯆꯠꯂꯨꯒꯗꯕꯅꯤ ꯃꯁꯤꯗꯤ ꯍꯦ ꯅꯪ ꯂꯩꯔꯝꯕ ꯌꯥꯝ ꯐꯔꯦ ꯀꯅꯥꯅꯣ ꯌꯥꯝ ꯁꯥꯎꯅ ꯍꯦ ꯃꯤꯔꯣꯟ ꯊꯨꯡꯗꯕꯤ ꯇꯧꯉꯝꯕꯤ ꯃꯤꯔꯣꯟ ꯊꯨꯡꯗꯕꯤꯁꯤꯁꯨ ꯅꯨꯄꯥ ꯌꯥꯝ ꯄꯥꯝꯕꯖꯥꯠꯅꯤꯅꯦ ꯅꯪ ꯂꯩꯔꯝꯕꯁꯤ ꯌꯥꯝ ꯐꯔꯦ ꯅꯪꯒ ꯋꯥ ꯆꯞ ꯆꯥꯕ ꯑꯃ ꯉꯥꯡꯅꯒꯦꯅ ꯂꯥꯛꯏꯕꯅꯦ ꯅꯪꯒꯤ ꯃꯇꯧꯁꯤ ꯎꯕꯗ ꯅꯨꯡꯕꯨ ꯅꯨꯡꯉꯥꯏꯇꯦꯅꯦ ꯅꯝꯃꯥꯗ ꯈꯔ ꯂꯥꯌꯦꯡꯍꯜꯂꯨ ꯌꯥꯗ꯭ꯔꯣ ꯉꯥꯎꯔꯒ ꯆꯠꯄꯁꯨ ꯆꯠꯇ ꯅꯪꯅ ꯑꯩꯒꯤ ꯄꯨꯟꯁꯤꯁꯤꯗ ꯌꯥꯝ ꯌꯦꯠꯇꯧꯔꯤ ꯅꯪꯒꯨꯝꯕꯁꯤꯗꯤ ꯆꯥꯛꯇ ꯍꯨ ꯍꯥꯞꯆꯤꯜꯂꯒ ꯄꯤꯖꯔꯒ ꯍꯥꯠꯇꯣꯛꯈꯤꯗꯕꯅꯦ ꯀꯔꯤ ꯋꯥꯉꯥꯡ ꯁꯉꯥꯡꯅꯣ ꯅꯪꯒ ꯋꯥꯔꯤ ꯁꯥꯟꯅꯗꯣꯔꯤꯁꯤꯕꯨ ꯑꯩꯕꯨ ꯄꯥꯎ ꯐꯥꯎꯅꯗꯣꯔꯤꯕꯔꯅꯦ ꯅꯃꯥ ꯂꯩꯇ꯭ꯔꯣ ꯇꯧꯉꯝꯕꯤ ꯑꯉꯥꯎꯕꯤ ꯑꯩꯉꯣꯟꯗ ꯑꯉꯥꯎꯕꯤ ꯍꯥꯏꯅꯣ ꯑꯩ ꯑꯉꯥꯎꯕꯤ ꯅꯠꯇꯦ ꯑꯉꯥꯎꯕꯤ ꯍꯥꯏ ꯀꯩꯒꯤꯅꯣ ꯍꯦ ꯅꯪꯕꯨ ꯑꯉꯥꯎꯕꯤ ꯅꯠꯇ꯭ꯔꯗꯤ ꯀꯩꯅꯣ ꯅꯪꯒꯤ ꯅꯧꯅꯇꯨꯗꯨꯅ ꯍꯥꯏꯕꯤꯕꯅꯦ ꯃꯤꯔꯣꯟ ꯊꯨꯡꯗꯕꯤꯗ ꯊꯨꯡꯗꯕꯤꯅꯦ ꯑꯩ ꯁꯥꯎꯅꯤꯡꯉꯛꯀꯅꯤꯀꯣ ꯑꯩꯉꯣꯟꯗ ꯊꯤꯅ ꯉꯥꯡꯉꯤꯗꯤ ꯅꯪꯅ ꯉꯝꯕꯁꯦ ꯉꯝꯃꯤꯗꯀꯣ ꯑꯩꯒꯤ ꯏꯄꯨꯔꯣꯏꯕꯗꯨꯕꯨ ꯀꯔꯤꯒꯤꯅꯣ ꯅꯪꯅ ꯃꯐꯝꯁꯤꯗ ꯍꯟꯖꯤꯟ ꯍꯟꯖꯤꯟ ꯀꯧꯔꯤꯁꯦ 이비에만 ꯅꯪꯗꯤ ꯀꯅꯥ ꯎꯅꯕꯤꯒꯗꯕ ꯉꯁꯥꯏꯗꯒꯤ ꯑꯩꯒꯤ ꯏꯆꯥꯅꯨꯄꯤꯁꯤꯗ ꯅꯪꯅ ꯉꯥꯡꯉꯤꯕ ꯋꯥꯉꯥꯡ ꯁꯉꯥꯡꯗꯣ ꯇꯥꯕꯗ ꯌꯥꯝ ꯐꯖꯩ ꯅꯪꯕꯨ ꯃꯐꯝꯁꯤꯗ ꯀꯔꯤ ꯊꯕꯛꯀꯤ ꯂꯥꯛꯄꯅꯣ ꯑꯣ ꯅꯪꯒꯤ ꯅꯆꯥꯅꯨꯄꯤꯁꯤꯅ ꯑꯩꯒꯤ ꯏꯄꯨꯔꯣꯏꯕꯗꯣ ꯃꯣꯏꯊꯦꯝ ꯇꯧꯗꯨꯅ ꯃꯐꯝꯁꯤꯗ ꯍꯟꯖꯤꯟ ꯍꯟꯖꯤꯟ ꯀꯧꯔꯤꯁꯤꯕꯨ ꯀꯔꯤꯒꯤꯅꯣ ꯀꯔꯤ ꯅꯪꯒꯤ ꯅꯄꯨꯔꯣꯏꯕꯗꯤ ꯀꯅꯥ ꯅꯪꯒꯤ ꯅꯄꯨꯔꯣꯏꯕꯗꯤ ꯑꯩꯈꯣꯏꯒꯤ ꯏꯃꯥ ꯏꯆꯥꯅ ꯃꯁꯛ ꯈꯪꯗꯦꯅꯦ ꯅꯪꯕꯨꯁꯨ ꯈꯪꯗꯗꯅ ꯍꯪꯉꯤꯕꯁꯤꯅꯤ ꯀꯤ ꯅꯣꯏ ꯅꯃꯝꯆꯥꯗꯤ ꯌꯥꯝ ꯉꯝꯃꯤꯅ ꯆꯞ ꯃꯥꯟꯅꯩꯅ ꯁꯅꯥꯌꯥꯏ ꯃꯁꯛ ꯈꯪꯕꯤꯗ꯭ꯔꯕꯣ ꯀꯔꯤ ꯀꯅꯥ ꯁꯅꯥꯌꯥꯏ ꯍꯥꯏꯕ ꯍꯣꯏ ꯅꯪꯒꯤ ꯅꯆꯥꯅꯨꯄꯤ ꯃꯤꯔꯣꯟ ꯊꯨꯡꯗꯕꯤꯁꯤꯅ ꯅꯝꯗꯅ ꯂꯩꯁꯤꯜꯂꯝꯕ ꯁꯅꯥꯌꯥꯏꯗꯣ ꯍꯧꯖꯤꯛꯅ ꯑꯩꯒꯤ ꯑꯣꯏꯔꯕ ꯁꯅꯥꯌꯥꯏꯒꯤ ꯃꯕꯦꯝꯃꯅ ꯑꯩꯁꯦ ꯑꯩ ꯃꯁꯛ ꯈꯪꯗꯦꯗꯥꯏ ꯑꯣ ꯁꯅꯥꯌꯥꯏꯒꯤ ꯃꯕꯦꯝꯃꯅꯦꯕ ꯑꯣ ꯂꯨꯍꯣꯡꯗꯅ ꯂꯧꯈꯤꯕꯗꯨꯔꯥ ꯑꯩꯁꯦ ꯂꯨꯍꯣꯡꯗꯅ ꯂꯧꯈꯤꯕ ꯑꯩꯁꯦ ꯂꯨꯍꯣꯡꯗ꯭ꯔꯁꯨ ꯁꯅꯥꯌꯥꯏꯒꯤ ꯃꯌꯨꯝꯗ ꯁꯥꯜꯂꯤꯕ ꯂꯩꯔꯥꯡꯅꯦ ꯅꯪꯒꯤ ꯅꯆꯥꯅꯨꯄꯤ ꯃꯤꯔꯣꯟ ꯊꯨꯡꯗꯕꯤꯒꯨꯝꯗꯤ ꯅꯠꯇꯦ ꯍꯦ ꯀꯔꯤꯕ ꯑꯩꯒꯤ ꯏꯆꯥꯗ ꯃꯤꯔꯣꯟ ꯊꯨꯡꯗꯕꯤꯅꯦꯗꯤ ꯀꯅꯥꯅ ꯍꯥꯏꯔꯤꯕ ꯈꯨꯠꯁꯨ ꯊꯥꯗꯣꯛꯑꯣ ꯅꯣꯏꯒꯨꯝꯕꯅ ꯑꯩꯒꯤ ꯈꯨꯠꯇ ꯄꯥꯏꯕ ꯌꯥꯕ꯭ꯔꯣ ꯑꯩ ꯈꯨꯠꯁꯨ ꯊꯥꯗꯣꯛꯑꯣ 이마 미 푸그노 아이 미 푸바기세 ꯑꯩꯒꯤ ꯈꯨꯠꯁꯨ ꯊꯥꯗꯣꯛꯑꯔꯣꯏꯗ꯭ꯔꯥ ꯅꯪ ꯃꯐꯝꯁꯤ ꯊꯥꯗꯣꯛꯇꯨꯅ ꯌꯥꯝ ꯊꯨꯅ ꯆꯠꯈꯣ ꯅꯆꯥ ꯃꯤꯔꯣꯟ ꯊꯨꯡꯗꯕꯤꯁꯤꯒ ꯃꯤꯔꯣꯟ ꯊꯨꯡꯗꯕꯤꯒꯤ ꯃꯃꯥ ꯅꯪꯒꯅ ꯑꯩꯒꯤ ꯏꯄꯨꯔꯣꯏꯕꯗꯣ ꯃꯐꯝꯁꯤꯗ ꯑꯃꯨꯛ ꯍꯟꯅ ꯀꯧꯕ ꯌꯥꯔꯣꯏ ꯑꯩꯒꯤ ꯏꯄꯨꯔꯣꯏꯕꯗꯨꯗ ꯀꯗꯥꯏꯗꯒꯤ ꯃꯟꯇ꯭ꯔ ꯖꯥꯗꯨ ꯂꯧꯁꯤꯜꯂꯒ ꯋꯥꯁꯦꯝ ꯇꯧꯁꯟꯕꯤꯈ꯭ꯔꯕꯅꯣ ꯈꯪꯗꯦꯅꯦ ꯑꯩꯒꯤ ꯏꯄꯨꯔꯣꯏꯕꯗꯣ ꯄꯨꯡꯉꯥꯎ ꯉꯥꯎꯔꯦ ꯀꯔꯤ ꯅꯪꯒꯤ ꯅꯄꯨꯔꯣꯏꯕꯗ ꯀꯅꯥꯅ ꯄꯣꯠꯁꯦꯝ ꯇꯧꯁꯜꯂꯦꯕ ꯅꯪꯅ ꯀꯅꯥ ꯑꯩꯕꯨ ꯀꯅꯥꯅꯣ ꯃꯁꯛ ꯈꯪꯅꯤꯡꯕ ꯅꯠꯇ꯭ꯔꯣ ꯑꯩꯕꯨ ꯃꯁꯛ ꯈꯪꯗ꯭ꯔꯤꯉꯩꯗ ꯅꯪꯕꯨ ꯍꯥꯟꯅ ꯋꯥꯔꯛꯈꯤꯒꯦ ꯏꯃꯥ ꯏꯕꯦꯝꯃ 마기 먹으라니 스페셜 이마이베마 마기 먹고 스페셜로 스페셜로 망흑 하이것 봄아디 마탐 자나 와르카다보니 닝티비 마기 마마이시다 쿠팍두나 타워 쿠팍나 타워 아이가 뭐해 미포바 아이가 뭐해 미포바 밭대하바 아이 미포로해 이마기